Welcome back. ꯌꯥꯎꯁꯪ ꯂꯥꯁ ꯗꯦ, ꯑꯩꯈꯣꯏ ꯃꯥꯆꯧꯕꯤ ꯍꯣꯏꯗ ꯂꯥꯛꯑꯦ꯫ ꯑꯩꯈꯣꯏ ꯂꯝꯄꯥꯛꯂꯣꯝꯗꯗꯤ ꯀꯩꯝ ꯇꯧꯗꯦ, ꯆꯨꯞ ꯆꯥꯞ ꯂꯩꯍꯧꯋꯦ꯫ ꯌꯥꯎꯁꯪ ꯁꯨꯡꯃꯥꯟ ꯃꯥꯟꯗꯦ꯫ ꯅꯍꯥꯟ ꯐꯥꯔꯁ ꯗꯦꯗ ꯌꯥꯎꯁꯪ ꯄꯩꯁꯥ ꯈꯥꯏꯈꯤꯕꯗꯣ ꯑꯗꯨ ꯂꯣꯏꯔꯦ꯫ ꯑꯗꯣ ꯃꯥꯆꯧꯕꯤ ꯍꯣꯏꯗ ꯂꯥꯛꯑꯦ꯫ ꯃꯣꯏꯁꯨ ꯀꯩꯁꯨ ꯇꯧꯕꯨꯗꯤ ꯇꯧꯗꯦꯕꯀꯣ꯫ ꯑꯗ ꯉꯔꯥꯡ ꯑꯩꯒꯤ ꯕꯔꯊꯗꯦ ꯇꯧꯈ꯭ꯔꯦ, ꯑꯗꯨꯒꯤ ꯁꯨꯝ ꯑꯉꯥꯡꯈꯩꯗꯣ ꯁꯨꯝ ꯀꯦꯛ ꯊꯤꯜꯂꯨꯁꯦ ꯍꯥꯏꯔꯒ ꯂꯥꯛꯄꯅꯦ ꯃꯃꯥ ꯏꯕꯥꯅꯤ꯫ ꯑꯗꯣ ꯍꯧꯖꯤꯛ ꯆꯥ ꯂꯣꯜꯂꯤ, ꯕꯣꯔꯥ ꯆꯥꯔꯅꯤ꯫ ꯑꯗꯨꯅꯦ ꯃꯤꯠꯁꯦ ꯉꯁꯤꯗꯤ ꯀꯩꯅꯣ ꯃꯥꯁꯀꯥꯔꯥ ꯇꯩꯔꯛꯍꯧꯗ꯭ꯔꯦ꯫ ꯑꯩꯈꯣꯏ ꯃꯥꯒ ꯆꯨꯄꯤꯒ꯫ ꯀꯌꯥꯅ ꯁꯦꯡꯅ ꯑꯩꯒꯤ ꯀꯣꯏ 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 ꯀꯣꯏ꯫ ꯑꯉꯥꯡ ꯑꯅꯥꯕ ꯑꯉꯥꯡ ꯅꯝꯕꯔ 1꯫ ꯅꯍꯥꯟꯒꯩꯕꯨ ꯈꯪꯗꯦ꯫ ꯀꯩꯅꯣ? ꯀꯩꯅꯣ ꯂꯧꯊꯣꯛ ꯌꯥꯏꯌꯦ꯫ ꯇꯨꯄꯤꯗꯨꯔꯣ? ꯍꯣꯏ꯫ ꯄꯤꯡ ꯃꯆꯨꯒ ꯂꯤꯠꯂꯦ ꯃꯤ꯫ ꯇꯧꯔꯀꯥꯟ꯫ ꯈꯔ ꯇꯧꯔꯀꯥꯟ꯫ ꯇꯨ ꯑꯉꯥꯡꯁꯤ ꯂꯩꯔꯦ꯫ ꯄꯥꯈꯪ ꯁꯥꯕ ꯑꯉꯥꯡ꯫ ꯆꯪꯉꯣ꯫ ꯕꯨꯡ ꯕꯨꯡ꯫ ꯀꯧꯔꯦ꯫ ꯏꯆꯦ ꯕꯦꯕꯤꯗꯨ ꯎꯗ꯭ꯔꯦ꯫ ꯑꯁ, ꯃꯥꯛꯁ ꯃꯌꯥꯝꯁꯦ ꯌꯦꯡꯉꯨ꯫ ꯅꯥꯕ ꯉꯥꯛꯇꯅꯤ꯫ ꯑꯩꯈꯣꯏ ꯃꯤꯁꯇꯤ ꯃꯥꯛꯁ ꯑꯝꯇ ꯎꯞꯄꯤꯌꯨ꯫ ꯏꯁꯩ ꯊꯥꯔꯛꯑꯣꯗꯅ, ꯃ꯭ꯌꯨꯖꯤꯛꯀ ꯊꯥꯗꯅ꯫ ꯂꯝꯂꯣꯡ ꯕꯖꯥꯔ꯫ ꯈꯨꯝꯕꯨꯡꯒꯤ꯫ ꯃꯤꯅꯤꯠ 2.5 ꯍꯧꯈ꯭ꯔꯦ꯫ ꯑꯩꯈꯣꯏ ꯆꯦꯕꯦ꯫ ꯏꯖꯩ꯫ ꯃꯥ ꯑꯌꯨ꯫ ꯉꯥꯏꯈꯣ, ꯉꯥꯏꯈꯣ꯫ ꯏꯁꯩꯗꯣ꯫ ꯏꯁꯩ ꯋꯥꯔꯤ ꯂꯤꯁꯜꯂꯒ ꯅꯣꯛꯍꯟꯕ ꯍꯥꯏꯕ ꯆꯪꯕꯅꯤꯅ ꯌꯥꯝ ꯍꯧꯅꯗꯤ ꯏꯁꯩ ꯊꯥꯕꯤꯗꯕ꯫ ꯅꯥꯕ꯭ꯔꯣ ꯍꯪꯉꯤ ꯁꯥꯔꯗ꯫ ꯑꯩ ꯈꯪꯉꯦ ꯅꯪ ꯁꯥꯟꯅꯔꯝꯒꯅꯤ ꯍꯥꯏꯕꯗꯨ꯫ I know. ꯕꯤꯁꯥꯜ ꯌꯥꯈꯤꯗ꯭ꯔꯦ꯫ ꯂꯨꯋꯥꯡꯉꯝꯕ, ꯑꯩ ꯅꯣꯏ ꯂꯝꯗ ꯂꯩꯌꯦ꯫ ꯂꯨꯋꯥꯡꯉꯝꯕ ꯂꯥꯛꯑꯣ꯫ ꯐꯣꯟ ꯇꯧꯔꯛꯑꯝꯃꯦ꯫ ꯂꯨꯋꯥꯡꯉꯝꯕꯒꯤ ꯃꯊꯪꯗ ꯑꯗ ꯃꯥꯅ ꯍꯥꯏꯁꯦ꯫ ꯁꯦꯝ ꯁꯥꯗꯨꯅ ꯂꯩꯕꯤꯌꯨ꯫ ꯃꯥꯁꯦ ꯇꯤ, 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 T. ꯃꯣꯏ ꯂꯝꯄꯥꯛꯁꯤꯅꯅꯤꯅꯦ, ꯂꯝꯄꯥꯛꯀꯤ ꯐꯤꯕꯝꯁꯤꯅꯅꯦ꯫ ꯅꯪꯅ ꯇꯧꯔꯛꯑꯦꯗꯣ꯫ ꯇꯜꯂꯦ꯫ ꯎꯞꯄꯁꯨ ꯌꯥꯎꯅꯈ꯭ꯔꯣ꯫ ꯎꯍꯧꯗ꯭ꯔꯦꯅꯦ꯫ ꯁꯤ ꯎꯞꯄ ꯍꯥꯏꯔꯒ ꯃꯃꯥꯡꯒꯤꯗ ꯌꯥꯎꯁꯪ ꯁꯣꯔꯗ ꯅꯨꯄꯤꯁꯦ ꯐꯥꯔꯁ ꯇꯥꯕ ꯅꯨꯄꯤꯅꯦꯀꯣ꯫ ꯂꯝꯖꯦꯟ ꯆꯦꯜꯂꯛꯄ ꯂꯝꯄꯥꯛꯇꯅꯤꯗꯅ꯫ ꯊꯣꯡꯖꯨꯗ ꯅꯛꯅ ꯑꯁꯤ ꯃꯈꯥ ꯌꯦꯡꯒꯦ꯫ ꯃꯤꯅꯤ ꯕꯣꯏꯁ꯫ ꯀꯣꯂꯦꯖꯇ ꯅꯤꯉꯣꯝ ꯊꯣꯡꯒꯤ ꯁ꯭ꯀꯣꯔꯁꯤꯗꯤ ꯄꯤꯛꯇ꯭ꯔꯨ ꯄꯤꯛꯇ꯭ꯔꯨꯅꯦ ꯁꯤꯗꯤ꯫ ꯁ꯭ꯂꯣꯁꯤꯗ ꯃꯣꯏ ꯐꯥꯁꯅꯦ ꯇꯥꯟꯅꯗꯣꯏꯁꯦ꯫ ꯅꯨꯡꯉꯥꯏꯔꯦ, ꯃꯣꯏ ꯌꯥꯝ ꯇꯞꯅ ꯊꯧ ꯍꯥꯏꯕꯅꯦ, ꯑꯗꯨꯕꯨ ꯑꯉꯥꯡꯈꯩ ꯋꯥꯈꯜꯁꯦ ꯃꯣꯏꯅ ꯈꯜꯂꯤꯁꯦ, ꯑꯩꯈꯣꯏ ꯑꯍꯨꯝꯁꯤ ꯌꯧꯕꯨ ꯌꯧꯔꯗꯤ ꯐꯥꯔꯁ ꯁꯦꯀꯦꯟ ꯇꯥꯔꯁꯨ ꯀꯥꯕꯗꯤ ꯁꯣꯏꯗ꯭ꯔꯦ ꯁꯤꯅꯤ ꯃꯣꯏꯅ ꯈꯜꯂꯤꯁꯦ꯫ ꯑꯗꯨꯅ ꯁꯤꯡꯖꯃꯩ ꯄꯔꯦꯡꯒꯤ ꯂꯩꯀꯥꯏꯒꯤ꯫ ꯑꯗꯣ ꯀꯩꯅꯣ, ꯃꯥꯔꯛ ꯀꯩꯁꯨ ꯂꯧꯔꯣꯏ꯫ ꯍꯣꯏ, ꯃꯇꯝꯕꯨꯗꯤ ꯂꯩꯔꯤ, ꯑꯗꯣ ꯑꯗꯨꯁꯨ ꯄꯤꯍꯜꯂꯣꯕ꯫ ꯁꯤꯡꯖꯃꯩ ꯋꯥꯡꯃ ꯕꯩꯒ꯭ꯌꯥꯄꯇꯤ ꯂꯩꯀꯥꯏ꯫ ꯁꯤꯁꯤꯅꯦ ꯑꯩ ꯍꯥꯏꯗꯣ꯫ ꯃꯣꯏ ꯖꯒꯣꯏ ꯁꯥꯔꯦ ꯇꯨ ꯁꯣꯝꯗ ꯕꯥꯁꯀꯦꯠꯕꯣꯜ ꯒ꯭ꯔꯥꯎꯟꯗ ꯖꯒꯣꯏ ꯁꯥꯔꯦ꯫ ꯑꯗꯨꯗꯤ ꯁꯥꯔꯦ꯫ ꯃꯤ ꯈꯔꯁꯤꯅ ꯗꯦꯀꯣꯔꯦꯁꯟꯁꯨ ꯐꯖꯩ꯫ ꯕꯥꯁꯀꯦꯠꯕꯣꯜ ꯒ꯭ꯔꯥꯎꯟ ꯕꯥꯃꯣꯟ ꯂꯩꯀꯥꯏꯒꯤ꯫ ꯖꯒꯥ ꯂꯩꯒꯗ꯭ꯔꯣ? ꯑꯗꯨꯅ ꯍꯌꯦꯡ ꯑꯃꯨꯛꯇꯪ ꯁꯨꯅꯥꯗꯣ ꯑꯣꯏꯍꯟꯒꯅꯨꯀꯣ ꯏꯃꯥ꯫ ꯇꯥꯅꯤꯡꯗꯦ ꯅꯪ꯫ ꯏ ꯈꯔꯗꯤ ꯌꯥꯎꯋꯦ ꯏꯕꯦꯝꯃ꯫ ꯏ ꯀꯩꯅꯣꯝ ꯇꯧꯏ ꯉꯁꯤꯗꯤ꯫ ꯑꯩꯈꯣꯏ ꯂꯩꯀꯥꯏ ꯌꯥꯎꯁꯪ ꯁꯤꯟꯕ ꯃꯇꯝꯗ ꯁꯣꯏꯗꯅ ꯁꯦꯀ꯭ꯔꯦꯇꯔꯤ ꯑꯣꯏꯗ꯭ꯔꯗꯤ ꯌꯥꯔꯣꯏ ꯁꯤꯗꯤ꯫ ꯊꯔꯣ ꯗꯦꯕꯤꯒꯤ ꯂꯝꯄꯥꯛꯁꯤꯁꯨ ꯋꯥ꯫ ꯍꯟꯗꯛ ꯆꯍꯤ ꯇꯧꯒꯗ꯭ꯔꯥ ꯇꯧꯔꯣꯏꯗ꯭ꯔꯗꯤ ꯈꯪꯗꯦ, ꯄꯣꯄꯨꯂꯔꯒꯤꯁꯨ ꯇꯧꯗꯤ ꯇꯧꯔꯛꯀꯅꯤ꯫ ꯑꯩ ꯆꯣꯡꯒꯦ ꯈꯜꯂꯤꯅ ꯇꯧꯔꯦ꯫ ꯑꯗꯨꯒ ꯂꯩꯁꯥꯕꯤꯈꯩꯅ ꯀꯥꯖꯦꯡ ꯂꯩꯕ ꯎꯞꯄꯁꯨ ꯌꯥꯎꯅꯤ꯫ ꯇꯟꯕ꯭ꯔꯣ ꯅꯪ? ꯇꯜꯂꯤꯗꯤ ꯑꯇꯩꯒꯤ ꯅꯠꯇꯕ꯫ ꯑꯗꯨꯒ ꯁꯦꯟꯅ ꯉꯝꯃꯒ ꯊꯥꯕꯜ ꯆꯣꯡꯕ ꯀꯩꯅꯣ꯫ ꯗꯟꯗꯤꯒꯤ ꯋꯥꯅꯤ꯫ ꯌꯥꯏ꯫ ꯕꯨꯡꯒꯤ ꯕꯔꯊꯗꯦ꯫ ꯀꯥꯏ ꯆꯠꯈ꯭ꯔꯦ? Birthday coming. ꯇꯨ ꯆꯤꯡꯂꯦꯝꯕ, ꯆꯤꯡꯂꯦꯝꯕ ꯕꯔꯊꯗꯦ ꯕꯣꯏ꯫ ꯅꯪ ꯚꯤꯗꯤꯑꯣ ꯀꯣꯜ ꯌꯥꯎꯔꯛꯎꯗꯅ ꯅꯪꯁꯨ꯫ ꯇꯦꯕꯜꯗꯣ ꯈꯤꯇꯪ, ꯇꯦꯕꯜꯗꯣ ꯁꯦꯝꯖꯗ ꯈꯔ ꯃꯤ ꯆꯠꯊꯣꯛ ꯆꯠꯁꯤꯟ ꯐꯝꯃꯨ ꯇꯨ꯫ ꯌꯥꯏ, ꯌꯥꯏ꯫ ꯀꯌꯥꯝ ꯄꯤꯒꯦꯁꯦ? ꯇꯧꯔꯤꯁꯦ ꯃꯌꯥꯝ꯫ ꯁꯝ ꯇꯥꯔꯅꯤ ꯆꯥꯅꯕꯗ꯫ ꯃꯌꯥꯝꯕꯁꯦ ꯅꯨꯡꯁꯤꯖꯕ꯫ ꯃꯌꯥꯝꯕꯅ ꯁꯦ ꯕꯔꯊꯗꯦ ꯕꯣꯏ, ꯁꯤꯅ ꯕꯔꯊꯗꯦ ꯕꯣꯏꯒꯤ, ꯁꯤꯅ ꯑꯩꯈꯣꯏ ꯆꯦ ꯃꯥꯏꯆꯣꯟ ꯁꯤꯗ ꯚꯤꯗꯤꯑꯣ ꯀꯣꯜ ꯌꯥꯎꯔꯤ꯫ ꯅꯣꯏ ꯀꯦꯛꯇꯣ ꯀꯔꯤ ꯊꯥꯒꯦ? ꯑꯗꯨꯝ ꯊꯥꯕ꯭ꯔꯥ? ꯊꯥꯏ, ꯊꯥꯏ, ꯃꯈꯥꯗ ꯊꯥꯔꯛꯄꯅꯦ꯫ ꯀꯛꯄꯗ ꯌꯥꯎꯗꯅꯕꯅꯦ꯫ ꯀꯛꯄ ꯌꯥꯎꯗꯅꯕꯅ꯫ ꯁꯦ, ꯑꯩ ꯃꯇꯨꯡꯗ꯫ ꯁꯦ, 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 ꯁꯦ꯫ ꯑꯁ, ꯐꯣꯟ ꯑꯃꯨꯛ ꯆꯪꯗꯣꯔꯦ ꯑꯉꯥꯡꯁꯦ꯫ ꯏꯃꯥ, ꯏꯃꯥ, ꯃꯥꯏꯆꯣꯟ ꯃꯁꯛ ꯆꯪꯗꯣꯔꯦ꯫ ꯆꯪꯗꯣꯔꯦꯕ ꯐꯣꯟ꯫ ꯑꯩꯈꯣꯏꯗꯤ ꯀꯦꯛ ꯀꯛꯇꯣꯔꯦ꯫ ꯁꯤ ꯅꯣꯏ ꯃꯥꯗꯔꯒ ꯇꯧꯕꯤꯔꯣ꯫ ꯃꯥꯗꯔꯒ ꯇꯧꯕꯤꯔꯣ꯫ ꯁꯤ ꯀꯦꯛ ꯀꯠ ꯇꯧꯗꯣꯔꯦ꯫ ꯁꯤ ꯀꯃꯥꯏꯅ ꯂꯦꯝꯕꯖꯥꯠꯅꯣ? ꯑꯁꯤꯗ, ꯑꯁꯤꯒꯤ ꯃꯩꯁꯦ ꯑꯗꯨꯝ ꯊꯛꯄꯤꯌꯣ꯫ ꯃꯅꯤꯡꯒꯤꯁꯦ꯫ ꯃꯅꯤꯡ, ꯃꯅꯨꯡꯒꯤꯁꯦ, ꯅꯠꯇꯦ, ꯅꯠꯇꯦ꯫ ꯃꯅꯨꯡꯒꯤ, ꯃꯅꯨꯡꯒꯤꯁꯦ꯫ ꯃꯅꯨꯡꯒꯤꯁꯦ꯫ ꯌꯥꯔꯦ, ꯌꯥꯔꯦ, ꯌꯦꯁ꯫ ꯌꯦꯁ, ꯁꯤ ꯑꯣꯏꯔꯗꯤ ꯌꯥꯔꯦ꯫ ꯕꯦꯛꯁꯤꯗꯤ ꯎꯕ꯭ꯔꯣ? ꯃꯅꯤꯡꯗꯣ ꯃꯣꯏ ꯀꯩꯅꯣ ꯃꯨꯠꯈ꯭ꯔꯦ꯫ ꯃꯁꯥꯁꯨ ꯏꯅꯨꯡ ꯅꯨꯡꯉꯥꯏꯇꯦ꯫ ꯂꯥꯛꯎꯅꯦ, ꯅꯣꯏ ꯈꯔ ꯈꯔ ꯂꯥꯛꯎꯅꯦ꯫ ꯅꯪꯅ ꯂꯩꯒꯗꯕ꯫ ꯃꯥꯅ ꯂꯩꯕꯤꯗꯣꯏꯅꯦ꯫ ꯌꯨꯡꯉꯁꯦ ꯍꯥꯏꯔꯣ? ꯁꯦ, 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 ꯀꯛꯑꯣ, ꯀꯛꯑꯣ, ꯁꯦ, ꯀꯛꯑꯣ, ꯁꯦ, ꯌꯥꯔꯦ, ꯁꯦ꯫ ꯍꯥꯟꯅ ꯂꯥꯏ ꯋꯤꯁ ꯇꯧꯔꯣ, ꯋꯤꯁ ꯇꯧꯔꯣ, ꯂꯥꯏ ꯈꯣꯏꯔꯝꯃꯣ, ꯋꯤꯁ ꯇꯧꯔꯣ꯫ ꯋꯤꯁ ꯇꯧꯔꯣ, ꯋꯤꯁ ꯇꯧꯔꯣ꯫ ꯖꯣꯏ, ꯖꯣꯏ꯫ ꯃꯥ, ꯆꯤꯡꯂꯦꯝꯕ ꯅꯪ ꯌꯥꯝ ꯉꯧꯋꯦ꯫ ꯑꯩ ꯚꯤꯗꯤꯑꯣꯗꯗꯤ ꯅꯪ ꯌꯥꯝ ꯉꯧꯋꯦ꯫ ꯁꯦ, ꯁꯦ, ꯔꯦꯗꯤ? ꯍꯦꯄꯤ ꯇꯧꯔꯦ ꯑꯩꯈꯣꯏꯗꯤ꯫ ꯍꯦꯄꯤ꯫ ꯍꯥ? ꯑꯗꯨꯁꯨ ꯌꯥꯝ ꯀꯩꯁꯨꯕꯨꯗꯤ ꯀꯥꯏꯗꯦ꯫ ꯃꯌꯥꯝꯕꯒ ꯀꯛꯑꯦ ꯍꯧꯖꯤꯛ, ꯃꯌꯥꯝꯕꯒ ꯀꯛꯑꯦ꯫ ꯗꯥ ꯒꯦꯜꯚꯤꯟꯒ ꯀꯛꯑꯦ꯫ ꯁꯦ, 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 ꯁꯦ꯫ ꯌꯥꯔꯦ, ꯌꯥꯔꯦ, ꯌꯥꯔꯦ꯫ ꯌꯥꯔꯦ, ꯌꯥꯔꯦ, ꯌꯥꯔꯦ꯫ ꯄꯥꯏꯔꯣ, ꯄꯥꯏꯔꯣ, ꯄꯥꯏꯔꯣ꯫ ꯈꯨꯠꯅ ꯄꯥꯏꯔꯣ꯫ ꯄꯥꯏꯔꯣ, ꯈꯨꯠꯅ ꯄꯥꯏꯔꯣ꯫ ꯈꯨꯠꯅ ꯄꯥꯏꯔꯣꯅꯦꯍꯦ, ꯏꯆꯥ ꯊꯣꯏꯕ꯫ ꯑꯍꯟꯅꯤ, ꯅꯕꯣꯛꯇ ꯍꯥꯟꯅ ꯌꯦꯡꯕꯤꯔꯣ, ꯅꯕꯣꯛꯇ, ꯑꯗꯨꯒ ꯅꯄꯥꯗ꯫ ꯌꯦꯡꯒꯅꯤ, ꯌꯦꯡꯒꯅꯤ꯫ ꯅꯕꯣꯛꯇ, ꯑꯕꯣꯛꯇꯤ ꯆꯥꯗꯦ꯫ ꯑꯕꯣꯛ ꯆꯥꯔꯣꯏ꯫ ꯁꯦ, ꯐꯥꯗꯔ ꯍꯥꯟꯅ ꯏꯜꯂꯣ, ꯁꯦ, ꯐꯥꯗꯔ ꯍꯥꯟꯅ ꯏꯜꯂꯣ, ꯐꯥꯗꯔ ꯍꯥꯟꯅ ꯏꯜꯂꯣ, ꯐꯥꯗꯔ꯫ ꯅꯠꯇꯦ, ꯁꯦ, ꯃꯁꯤ ꯑꯗꯨꯃꯥꯏꯅ ꯏꯜꯂꯒ ꯆꯥꯏ꯫ ꯏꯟꯗ꯭ꯔꯁꯨ ꯌꯥꯔꯦꯕ꯫ ꯃꯆꯦ ꯑꯃ ꯂꯧꯔ ꯆꯠꯂꯦ꯫ ꯍꯥꯏꯗꯤ ꯆꯤꯛꯑ ꯆꯤꯛꯑ ꯆꯥꯕꯗꯣ ꯑꯝꯇ ꯏꯕꯤꯌꯨ꯫ ꯅꯠꯇꯦꯕ꯫ ꯆꯤꯛꯑ ꯆꯤꯛꯑ ꯏꯕꯤꯌꯨ, ꯀꯩꯁꯨ ꯀꯥꯏꯗꯦ꯫ ꯕꯕꯥꯅ ꯍꯥꯏꯗꯣ ꯃꯌꯥꯝꯁꯦ ꯆꯤꯛꯑ ꯆꯤꯛꯑ ꯆꯥꯕꯗꯣ ꯅꯨꯡꯉꯥꯏꯇꯦꯕ꯫ ꯈꯤꯇꯪ ꯈꯤꯇꯪ ꯂꯧꯔꯒ꯫ ꯑꯗꯩ ꯅꯃꯥꯗ ꯈꯔ ꯑꯃ, ꯅꯃꯥꯗ ꯈꯔ ꯑꯃ꯫ ꯇꯧꯑꯣꯏꯗꯦꯕ꯫ ꯁꯦ, ꯗꯗꯣꯒ ꯕꯣꯕꯣꯛꯀ ꯏꯜꯂꯨꯔꯣ꯫ ꯏꯜꯂꯨꯔꯣ꯫ ꯆꯥꯖꯒꯦ꯫ ꯏꯟꯖꯜꯂꯨ, ꯑꯕꯣꯛ꯫ ꯁꯤꯅ ꯑꯕꯣꯛꯀꯤ꯫ ꯑꯕꯣꯛꯇ ꯏꯜꯂꯣ꯫ ꯃꯁꯥꯗꯤ ꯁꯨꯡꯏꯟ ꯏꯟꯕꯤꯗ꯭ꯔꯤꯁꯤꯕꯣ? ꯁꯦ꯫ ꯑꯩꯗꯤ ꯕꯨꯡ꯫ ꯑꯁ, ꯑꯉꯥꯡꯁꯤꯗ ꯃꯃꯥꯏꯗ ꯁꯤꯟꯕꯤꯔꯦ꯫ ꯑꯍꯨꯝ ꯋꯥꯠꯂꯤ, ꯄꯣꯞ, ꯄꯣꯞ, ꯄꯣꯞ ꯂꯧꯔꯣ, ꯄꯣꯞ ꯂꯧꯔꯣ꯫ ꯃꯤꯗꯤ ꯕꯥꯔꯗꯦ ꯕꯣꯏꯁꯦ ꯄꯔꯄꯜ ꯃꯆꯨ ꯑꯣꯏꯀꯣ꯫ ꯑꯌꯥꯝꯕꯗ ꯑꯗꯨꯒ ꯃꯊꯪ ꯃꯊꯪ ꯆꯩ ꯑꯃ ꯆꯥꯔꯒꯦ꯫ ꯑꯗꯨ ꯀꯛꯑꯒ ꯑꯗꯨꯝ ꯆꯥꯔꯣ꯫ ꯑꯗꯨ ꯑꯧ, ꯑꯩ ꯂꯧꯔꯒꯦ, ꯑꯩ ꯂꯧꯔꯒꯦ, ꯑꯩ ꯂꯧꯔꯒꯦ꯫ ꯑꯃ ꯅꯦꯅꯦꯗ, ꯅꯦꯅꯦꯗ ꯄꯤꯔꯣ, ꯅꯦꯅꯦꯗ꯫ ꯅꯦꯅꯦꯗ ꯏꯟꯕꯤꯌꯨ ꯍꯥꯏꯕꯅꯦ ꯃꯌꯥꯗ꯫ ꯏꯟꯕ ꯌꯥꯔꯦ, ꯏꯟꯕ ꯌꯥꯔꯦ꯫ ꯁꯤ꯫ ꯆꯦꯕꯤꯗ ꯑꯃꯨꯛ, ꯆꯦꯕꯤꯗ ꯑꯃꯨꯛ, ꯆꯦꯕꯤꯗ꯫ ꯑꯗꯒꯤ ꯆꯦ ꯕꯦꯒꯤ ꯑꯃꯨꯛ꯫ ꯆꯦꯕꯤꯒꯤ ꯑꯃꯨꯛ꯫ ꯆꯦꯅ, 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 ꯆꯦꯅ꯫ ꯆꯦꯅ ꯏꯜꯂꯦ꯫ ꯆꯦ ꯕꯨꯡꯕꯨꯡꯒꯤ ꯕꯥꯔꯗꯦ ꯀꯦꯛ꯫ ꯑꯣ, ꯑꯗꯨꯒ ꯁꯤꯗꯤ, ꯑꯣ, ꯄꯥꯏꯖꯧꯔꯣ, ꯄꯥꯏꯖꯧꯔꯣ꯫ ꯑꯩꯗꯤ ꯗꯗꯥ ꯏꯟꯕꯤꯁꯦ꯫ ꯗꯗꯥꯏ ꯄꯤꯔꯣ꯫ ꯗꯗꯥꯏ ꯄꯤꯔꯣ꯫ Thank you all for watching the video. Please don't forget to like and subscribe my channel. Bye bye. ꯃꯊꯪꯒꯤ ꯚꯤꯗꯤꯑꯣꯗ ꯑꯃꯨꯛ ꯊꯦꯡꯅꯔꯁꯦ꯫